أعوذ بالله من الشيطان الرجيم. بسم الله الرحمن الرحيم. إنا أنزلناه في ليلة القدر. وما أدراك ما ليلة القدر. ليلة القدر خير من ألف شهر. تنزل الملائكة والروح فيه بإذن ربهم من كل أمر. سلام هي حتى مطلع الفجر. ꯏꯂꯤꯠ ꯇꯤꯚꯤꯕꯨ ꯃꯤꯠꯌꯦꯡ ꯇꯥꯕꯤꯔꯤꯕ ꯄꯨꯝꯅꯃꯛꯄꯨ ꯑꯍꯥꯟꯕꯃꯛꯇ ꯈꯨꯔꯨꯝꯖꯔꯤ ꯑꯃꯗꯤ ꯁꯂꯥꯝ ꯇꯧꯖꯔꯤ꯫ ꯂꯥꯛꯀꯗꯧꯔꯤꯕ ꯔꯝꯖꯥꯟ ꯃꯨꯕꯥꯔꯛ 2022 ꯑꯁꯤꯗ ꯃꯅꯤꯄꯨꯔꯗ ꯂꯩꯔꯤꯕ ꯃꯤꯌꯥꯝ ꯑꯃꯗꯤ ꯃꯔꯨꯑꯣꯏꯅ ꯄꯥꯉꯟ ꯃꯨꯁꯂꯤꯝ ꯏꯆꯤꯟ ꯏꯅꯥꯎꯁꯤꯡꯗ ꯍꯔꯥꯎ ꯄꯥꯎꯖꯦꯜ ꯄꯤꯖꯔꯤ꯫ ꯑꯗꯨꯒ ꯑꯩꯈꯣꯏꯅ ꯉꯁꯤ ꯂꯥꯛꯀꯗꯧꯔꯤꯕ ꯔꯝꯖꯥꯟ ꯊꯥꯁꯤꯒ ꯃꯔꯤ ꯂꯩꯅꯅ ꯃꯨꯐꯇꯤ ꯁꯐꯤꯎꯜꯂꯥꯕꯨ ꯑꯍꯥꯟꯕꯃꯛꯇ ꯁꯂꯥꯝ ꯇꯧꯖꯔꯤ꯫ ꯑꯁꯂꯥꯃꯨ ꯑꯂꯥꯏꯀꯨꯝ꯫ وعليكم السلام ورحمة الله وبركاته. ꯃꯨꯐꯇꯤ ꯁꯥꯍꯕꯀꯤ ꯃꯤꯡ ꯑꯁꯥꯡꯕ, ꯂꯩꯐꯝ ꯑꯃꯗꯤ ꯃꯤꯡꯁꯤꯡꯁꯦ ꯑꯝꯇꯪ ꯃꯌꯥꯝꯗ ꯈꯪꯍꯟꯕꯤꯌꯨ꯫ ꯑꯩꯒꯤ ꯃꯤꯡ ꯃꯨꯐꯇꯤ ꯁꯐꯤꯎꯜꯂꯥ ꯀꯥꯁꯃꯤ, ꯄꯣꯔꯣꯝꯄꯥꯠꯇ ꯂꯩꯖꯕꯅꯤ꯫ ꯑꯗꯨꯒ ꯖꯃꯤꯌꯠ ꯎꯂꯃꯥ ꯃꯅꯤꯄꯨꯔꯒꯤ ꯖꯦꯅꯔꯦꯜ ꯁꯦꯀ꯭ꯔꯦꯇꯔꯤ ꯑꯣꯏꯅ ꯊꯕꯛ ꯄꯨꯖꯔꯤ꯫ ꯑꯣꯀꯦ꯫ ꯑꯗꯣ, ꯃꯨꯐꯇꯤ ꯁꯥꯍꯕ, ꯍꯧꯖꯤꯛ ꯂꯥꯛꯀꯗꯧꯔꯤꯕ ꯔꯝꯖꯥꯟ ꯊꯥꯁꯦ ꯍꯟꯗꯛꯀꯤ ꯑꯦꯄ꯭ꯔꯤꯜ ꯐꯥꯔꯁ ꯋꯤꯛ ꯁ꯭ꯋꯥꯏꯗ ꯍꯧꯔꯕ ꯌꯥꯏꯌꯦꯅ ꯃꯌꯥꯝꯅ ꯄꯥꯅꯔꯤ꯫ ꯑꯗꯣ ꯍꯥꯏꯔꯤꯕ ꯅꯨꯃꯤꯠ ꯑꯁꯦ ꯀꯔꯝ ꯀꯥꯟ ꯑꯣꯏꯕ ꯌꯥꯏꯌꯦꯅ ꯃꯨꯐꯇꯤ ꯁꯥꯍꯕꯅ ꯈꯟꯕꯤ? ꯑꯗꯣ ꯑꯝꯇꯪ ꯃꯌꯥꯝꯗ꯫ الحمد لله رب العالمين، والصلاة والسلام على سيد المرسلين وعلى آله وصحبه أجمعين. ꯔꯃꯖꯥꯟ ꯊꯥ ꯑꯔꯕꯤꯛ ꯀꯦꯂꯦꯟꯗꯔꯒꯤ ꯃꯥꯄꯟꯁꯨꯕ ꯊꯥꯅꯤ꯫ ꯏꯪꯂꯤꯁꯀꯤ ꯀꯦꯂꯦꯟꯗꯔꯗ ꯖꯅꯋꯥꯔꯤ, ꯐꯦꯕ꯭ꯔꯨꯋꯥꯔꯤ ꯍꯥꯏꯅ ꯍꯧꯏ꯫ ꯑꯔꯕꯤꯛ ꯀꯦꯂꯦꯟꯗꯔꯗ ꯃꯨꯍꯔꯔꯝ, ꯁꯐꯔ, ꯔꯕꯤꯎꯜ ꯑꯋ꯭ꯋꯜ ꯍꯥꯏꯅ ꯍꯧꯏ꯫ ꯊꯥꯒꯤ ꯊꯥꯁꯤꯡ ꯂꯤꯁꯥꯡ ꯁꯤꯠꯅ ꯂꯥꯛꯄꯗ ꯃꯥꯄꯟꯁꯨꯕ ꯊꯥꯗ ꯔꯃꯖꯥꯟ ꯑꯣꯏ꯫ ꯑꯗꯨꯒ ꯑꯔꯣꯏꯕ 12ꯁꯨꯕ ꯊꯥꯗ ꯕꯀꯔ ꯏꯗ, ꯏꯗꯨꯜ ꯑꯙꯥ ꯑꯣꯏ꯫ ꯏꯁꯂꯥꯃꯤꯛ ꯀꯦꯂꯦꯟꯗꯔꯗꯤ ꯊꯥꯒꯤ ꯈꯣꯡꯆꯠꯀ ꯃꯔꯤ ꯂꯩꯅꯅ ꯄꯥꯕꯅꯤ꯫ ꯑꯗꯨꯅ ꯃꯔꯝ ꯑꯣꯏꯔꯒ ꯊꯥ ꯑꯃꯗ ꯅꯨꯃꯤꯠ 29ꯅꯤ ꯑꯣꯔ 30ꯅꯤꯅ ꯁꯥꯏ꯫ ꯃꯁꯤꯅ ꯆꯍꯤ ꯆꯨꯞꯄꯗ, ꯆꯍꯤ ꯑꯃꯗ ꯅꯨꯃꯤꯠ 354ꯅ ꯑꯔꯕꯤꯛ ꯀꯦꯂꯦꯟꯗꯔꯒꯤ ꯆꯍꯤ ꯁꯥꯏ꯫ ꯏꯪꯂꯤꯁ ꯀꯦꯂꯦꯟꯗꯔꯗ 365, 66ꯅ ꯁꯥꯔꯒꯁꯨ, ꯔꯃꯖꯥꯟ ꯑꯁꯤ ꯆꯍꯤ ꯑꯃꯒꯤ ꯊꯥ 12 ꯑꯁꯤꯒꯤ ꯃꯅꯨꯡꯗꯒꯤ ꯈ꯭ꯋꯥꯏꯗꯒꯤ ꯃꯇꯤꯛ ꯃꯒꯨꯟ ꯂꯩꯕ ꯃꯨꯁꯂꯤꯝ ꯏꯆꯤꯜ ꯏꯅꯥꯎꯁꯤꯡꯒꯤꯗꯃꯛꯇ, ꯏꯁꯂꯥꯝ ꯙꯔꯃ ꯆꯠꯄꯁꯤꯡꯒꯤꯗꯃꯛꯇ ꯄꯕꯤꯇ꯭ꯔ ꯑꯣꯏꯕ, ꯌꯥꯝꯅ ꯁꯦꯡꯕ ꯊꯥꯅꯤ꯫ ꯍꯥꯏꯔꯤꯕ ꯊꯥ ꯑꯁꯤꯗ ꯃꯦꯆꯤꯌꯣꯔ ꯑꯣꯏꯔꯕ ꯅꯨꯄꯥ ꯅꯨꯄꯤ, ꯃꯥꯂꯦꯝꯁꯤꯗ ꯂꯩꯔꯤꯕ ꯃꯨꯁꯜꯃꯥꯟ ꯈꯨꯗꯤꯡꯃꯛꯅ ꯆꯥꯛ ꯍꯦꯟꯕ, ꯔꯣꯖꯥ ꯍꯦꯟꯕ, ꯇꯉꯥꯏ ꯐꯗꯕ ꯐꯔꯖ ꯑꯣꯏꯕ ꯊꯕꯛꯅꯤ꯫ ꯏꯁꯂꯥꯝꯒꯤ ꯌꯥꯝꯅ ꯃꯔꯨꯑꯣꯏꯕ ꯄꯤꯂꯔ ꯃꯉꯥꯒꯤ ꯃꯅꯨꯡꯗ ꯆꯟꯕ ꯔꯝꯖꯥꯟꯒꯤ ꯆꯥꯛꯍꯦꯟ ꯊꯥ ꯍꯥꯏꯕꯁꯤ, ꯔꯣꯖꯥ ꯍꯦꯟꯕ ꯍꯥꯏꯕꯁꯤꯁꯨ ꯑꯃꯅꯤ꯫ ꯃꯁꯤ ꯀꯔꯤ ꯅꯨꯃꯤꯠꯇꯒꯤ ꯍꯧꯒꯅꯤ, ꯀꯔꯝꯕ ꯃꯇꯝꯗꯒꯤ ꯍꯧꯒꯅꯤ ꯍꯥꯏꯕꯁꯤ ꯊꯥꯒꯤ ꯈꯣꯡꯆꯠꯀ ꯃꯔꯤ ꯂꯩꯅꯅ ꯑꯣꯏꯕꯅꯤꯅ, ꯔꯝꯖꯥꯟ ꯍꯧꯕꯁꯨ ꯊꯥ ꯌꯦꯡꯂꯒ ꯍꯧꯒꯅꯤ, ꯔꯝꯖꯥꯟ ꯂꯣꯏꯕꯁꯨ ꯊꯥ ꯌꯦꯡꯂꯒ, ꯊꯥ ꯎꯔ ꯃꯇꯨꯡꯗ ꯂꯣꯏꯒꯅꯤ꯫ ꯍꯧꯖꯤꯛ ꯆꯠꯂꯤꯕ ꯆꯍꯤ ꯑꯁꯤ ꯏꯁꯂꯥꯃꯤꯛ ꯀꯦꯂꯦꯟꯗꯔꯒꯤ ꯃꯇꯨꯡ ꯏꯟꯅ 1444ꯅꯤ꯫ ꯔꯝꯖꯥꯟ ꯊꯥꯗ ꯑꯩꯈꯣꯏꯅ ꯃꯨꯁꯂꯤꯝ ꯏꯆꯤꯜ ꯏꯅꯥꯎꯁꯤꯡꯅ ꯌꯥꯝꯅ ꯑꯐꯕ ꯊꯥ ꯑꯁꯤꯗ ꯆꯔꯥ ꯍꯦꯟꯕ, ꯆꯥꯛꯍꯦꯟꯕꯒ ꯂꯣꯏꯅ ꯂꯣꯏꯅꯅ ꯑꯩꯈꯣꯏꯒꯤ ꯃꯄꯨꯕꯨ ꯂꯥꯠꯆꯕꯗ ꯊꯕꯛ ꯊꯧꯔꯝ ꯈꯖꯤꯛꯇꯪ ꯍꯦꯟꯒꯠꯅ ꯇꯧꯒꯅꯤ꯫ ޝަހްރު ރަމަޟާން އައްލަޒީ އުންޒިލަ ފީހިލް ޤުރްއާން، ꯔꯝꯖꯥꯟꯒꯤ ꯊꯥ ꯑꯁꯤꯗ ꯀꯨꯔꯥꯟ ꯌꯥꯝꯅ ꯁꯣꯟꯕ, ꯀꯨꯔꯥꯟ ꯇꯤꯂꯥꯋꯠ ꯇꯧꯕ ꯌꯥꯝꯅ ꯐꯩ꯫ ꯑꯗꯨꯒ ꯃꯨꯐꯇꯤ ꯁꯥꯍꯕꯅ ꯔꯝꯖꯥꯟ ꯍꯧꯔꯝꯗꯥꯏ ꯑꯃꯗꯤ ꯔꯝꯖꯥꯟꯒꯤ ꯃꯅꯨꯡꯁꯤꯗ ꯇꯧꯒꯗꯕ ꯑꯣꯏꯕ ꯃꯔꯨꯑꯣꯏꯕ ꯈꯔ ꯑꯝꯇꯪ ꯍꯥꯏꯕꯤꯌꯨ꯫ ꯔꯝꯖꯥꯟ ꯃꯅꯨꯡꯗ ꯇꯧꯒꯗꯕꯁꯤ ꯑꯩꯈꯣꯏꯅ ꯃꯇꯝ ꯃꯉꯥꯒꯤ ꯅꯃꯥꯖ ꯃꯐꯝ ꯃꯇꯝ ꯆꯥꯅ ꯁꯣꯜꯂꯕ ꯃꯇꯨꯡꯗ, ꯏꯁꯥ ꯅꯃꯥꯖ ꯃꯇꯨꯡꯗ ꯇꯔꯥꯋꯤ ꯊꯥꯗꯨꯃ ꯄꯨꯂꯞ ꯁꯣꯟꯒꯅꯤ꯫ ꯇꯔꯥꯋꯤꯗ ꯀꯨꯔꯥꯟ ꯍꯥꯐꯤꯖ ꯑꯃꯅ ꯀꯨꯔꯥꯟ ꯁꯣꯜꯂꯒ ꯃꯨꯛꯇꯗꯤꯁꯤꯡ, ꯅꯃꯥꯖꯤꯁꯤꯡꯅ ꯀꯨꯔꯥꯟ ꯇꯥꯕꯁꯤ ꯌꯥꯝꯅ ꯁꯋꯥꯕ ꯆꯥꯎꯏ꯫ ꯏꯃꯨꯡ ꯃꯅꯨꯡꯗ ꯂꯩꯔꯤꯕ ꯅꯨꯄꯤ ꯑꯉꯥꯡꯁꯤꯡꯁꯨ ꯀꯨꯔꯥꯟ ꯌꯥꯝꯅ ꯇꯤꯂꯥꯋꯠ ꯇꯧꯍꯧꯅꯕ ꯍꯣꯠꯅꯒꯗꯕꯅꯤ꯫ ꯑꯜꯂꯥꯍ ꯇꯥꯂꯥꯅ ꯀꯨꯔꯥꯟ ꯄꯥꯛꯇ ꯔꯝꯖꯥꯟ ꯑꯁꯤꯗ ꯀꯨꯔꯥꯟ ꯄꯥꯛ ꯊꯥꯔꯛꯏ ꯍꯥꯏꯅ ꯏꯕꯤꯔꯤ꯫ ꯑꯗꯨ ꯃꯨꯐꯇꯤ ꯁꯥꯍꯦꯕ, ꯍꯥꯏꯔꯤꯕ ꯔꯝꯖꯥꯟ ꯊꯥ ꯑꯁꯤꯒꯤ ꯃꯇꯤꯛ ꯃꯒꯨꯟꯁꯦ ꯌꯥꯝꯅ ꯆꯥꯎꯋꯦꯅ ꯃꯨꯐꯇꯤ ꯁꯥꯍꯦꯕꯅꯁꯨ ꯍꯥꯏꯕꯤꯔꯦꯕ꯫ ꯁꯤꯒꯤ ꯃꯇꯤꯛ ꯃꯒꯨꯟꯁꯤ ꯑꯗꯨꯒꯤ ꯃꯇꯥꯡꯗꯣ ꯑꯝꯇꯪ ꯍꯥꯏꯕꯤꯌꯨ, ꯀꯌꯥꯃꯨꯛ ꯆꯥꯎꯒꯦ ꯍꯥꯏꯕꯗꯣ꯫ ꯄꯦꯔꯥꯗꯥꯏꯁꯇ, ꯖꯟꯅꯠꯇ ꯒꯦꯠ ꯑꯃ ꯂꯩ꯫ ꯒꯦꯠ ꯑꯗꯨꯒꯤ ꯃꯃꯤꯡ ꯔꯩꯌꯥꯟ ꯀꯧꯏ꯫ ꯍꯥꯏꯔꯤꯕ ꯔꯩꯌꯥꯟ ꯑꯁꯤꯗ ꯔꯣꯖꯥ ꯍꯦꯜꯂꯛꯄ ꯃꯤꯁꯤꯡ ꯑꯗꯨꯇ ꯆꯪꯕ ꯌꯥꯒꯅꯤ, ꯔꯣꯖꯥ ꯍꯦꯜꯂꯛꯇꯕ ꯃꯤꯁꯤꯡ ꯆꯪꯕ ꯌꯥꯔꯣꯏ꯫ ꯔꯝꯖꯥꯟꯗ ꯐꯔꯖ ꯑꯣꯏꯕ ꯊꯕꯛ ꯑꯃ ꯄꯥꯡꯊꯣꯛꯑꯕꯗꯤ, ꯑꯇꯣꯞꯄ ꯊꯥꯗ ꯐꯔꯖ 70 ꯄꯥꯡꯊꯣꯛꯄꯒ ꯆꯞ ꯃꯥꯟꯅꯅ ꯁꯋꯥꯕ ꯐꯪꯒꯅꯤ꯫ ꯔꯝꯖꯥꯟꯗ ꯃꯨꯁꯇꯍꯕ ꯑꯣꯏꯕ, ꯁꯨꯟꯅꯠ ꯑꯣꯏꯕ ꯊꯕꯛ ꯑꯃ ꯄꯥꯡꯊꯣꯛꯍꯧꯔꯕꯗꯤ, ꯔꯝꯖꯥꯟ ꯅꯠꯇꯕ ꯑꯇꯣꯞꯄꯗ ꯐꯔꯖ ꯑꯃ ꯄꯥꯡꯊꯣꯛꯄꯒ ꯁꯋꯥꯕ ꯃꯥꯟꯅꯒꯅꯤ꯫ ꯈꯨꯗꯝ ꯑꯣꯏꯅ, ꯃꯨꯁꯜꯃꯥꯟꯁꯤꯡ ꯑꯩꯈꯣꯏꯗꯤ ꯁꯋꯥꯕ ꯌꯥꯝꯅ ꯇꯥꯜꯍꯧꯔꯒ ꯖꯟꯅꯠꯇ, ꯄꯦꯔꯥꯗꯥꯏꯁꯇ ꯑꯋꯥꯡꯕ ꯊꯥꯛ ꯐꯪꯒꯅꯤ꯫ ꯁꯋꯥꯕ ꯌꯥꯝꯅ ꯇꯥꯜꯍꯧꯅꯕꯒꯤꯗꯃꯛ ꯔꯝꯖꯥꯟ ꯑꯁꯤ ꯐꯖꯕ ꯁꯤꯖꯟ ꯑꯃꯅꯤ ꯑꯩꯅ ꯍꯥꯏꯅꯤꯡꯉꯤ꯫ ꯑꯗꯣ, ꯃꯨꯐꯇꯤ ꯁꯥꯍꯦꯕꯅ ꯉꯁꯥꯏ ꯄꯟꯈꯤꯕꯗ, ꯕꯥꯂꯤꯛ ꯐꯥꯔꯕꯅ ꯍꯥꯏꯕꯁꯦ ꯆꯍꯤ ꯀꯌꯥꯗꯒꯤ ꯀꯌꯥ ꯐꯥꯎ ꯑꯣꯏꯗꯣꯔꯤꯃꯣ? ꯑꯗꯨꯒ ꯑꯝꯇꯪ ꯃꯌꯥꯝꯗ ꯒ꯭ꯌꯥꯟ ꯇꯥꯅꯕ ꯑꯝꯇꯪ ꯍꯥꯏꯕꯤꯌꯨ꯫ ꯃꯦꯆꯤꯌꯣꯔ ꯑꯣꯏꯕ ꯕꯥꯂꯤꯛ ꯐꯥꯕꯁꯤ ꯃꯤꯒꯤ ꯃꯁꯥꯒꯤ ꯑꯣꯏꯖꯔꯤꯕ ꯐꯤꯕꯝ ꯑꯗꯨꯒꯤ ꯃꯇꯨꯡ ꯏꯟꯅ ꯈꯦꯠꯅꯩ꯫ ꯅꯨꯄꯥ ꯑꯣꯏꯕꯁꯤꯡꯅ ꯌꯨꯝ ꯄꯥꯟꯕꯒꯤ ꯊꯥꯛ ꯂꯥꯛꯑꯕ, ꯅꯨꯄꯤ ꯑꯣꯏꯕꯁꯤꯡꯅ ꯃꯈꯣꯏꯒꯤ ꯊꯥꯒꯤ ꯃꯦꯟꯁ ꯂꯥꯛꯑꯕꯗꯤ ꯃꯣꯏ ꯃꯦꯆꯤꯌꯣꯔ ꯑꯣꯏꯔ ꯕꯥꯂꯤꯛ ꯐꯥꯔꯦ ꯍꯥꯏꯅ ꯂꯧꯒꯅꯤ꯫ ꯃꯁꯤ ꯆꯍꯤ 11, 12ꯗꯒꯤ ꯍꯧꯏ꯫ ꯀꯔꯤꯒꯨꯝꯕ ꯅꯨꯄꯥ ꯅꯠꯇ꯭ꯔꯒ ꯅꯨꯄꯤ ꯃꯥꯒꯤ ꯃꯦꯟꯁ ꯂꯥꯛꯇ꯭ꯔꯦ, ꯅꯠꯇ꯭ꯔꯒ ꯅꯨꯄꯥ ꯑꯣꯏꯕꯁꯤꯡꯅ ꯃꯥꯒꯤ ꯃꯪ ꯊꯤꯕ ꯈꯣꯠꯄ ꯇꯧꯗ꯭ꯔꯦ, ꯑꯗꯨ ꯑꯣꯏꯔꯗꯤ ꯆꯍꯤ 15 ꯁꯨꯕꯒ ꯃꯣꯏ ꯕꯥꯂꯤꯛ ꯐꯥꯔꯦꯅ ꯂꯧꯒꯅꯤ꯫ ꯑꯣꯀꯦ꯫ ꯃꯁꯤꯒꯤ ꯆꯍꯤ 15ꯁꯤ ꯏꯪꯂꯤꯁ ꯀꯦꯂꯦꯟꯗꯔꯗ ꯄꯥꯔꯣꯏ, ꯑꯥꯔꯕꯤꯛ ꯀꯦꯂꯦꯟꯗꯔꯗ ꯆꯍꯤ ꯄꯣꯛꯄꯗꯒꯤꯅ ꯆꯍꯤ 15 ꯁꯨꯔꯕꯗꯤ ꯇꯉꯥꯏ ꯐꯗꯅ ꯃꯥ ꯃꯦꯆꯤꯌꯣꯔ ꯕꯥꯂꯤꯛ ꯐꯥꯔꯦꯅ ꯂꯧꯒꯅꯤ꯫ ꯑꯗꯨ ꯔꯝꯖꯥꯟ ꯃꯅꯨꯡꯗ ꯑꯩꯈꯣꯏꯅ ꯇꯧꯒꯗꯕ ꯑꯐ ꯐꯠꯇꯁꯦ ꯀꯔꯤꯅꯦꯅ ꯑꯝꯇꯪ ꯍꯥꯏꯕꯤꯌꯨ꯫ ꯃꯇꯤꯛ ꯃꯒꯨꯟ ꯂꯩꯕ ꯊꯥ ꯑꯁꯤꯗ ꯑꯐꯕ ꯊꯕꯛ ꯌꯥꯝꯅ ꯇꯧꯍꯧꯒꯅꯤ꯫ ꯑꯃꯒ ꯑꯃꯒ ꯅꯨꯡꯁꯤ ꯆꯥꯟꯅꯅ ꯂꯩꯒꯅꯤ꯫ ꯑꯋꯥꯕ ꯃꯇꯝꯗ ꯁꯕꯔ ꯇꯧꯔꯒ ꯑꯈꯥꯡ ꯀꯟꯕ ꯑꯣꯏꯅ ꯍꯣꯠꯅꯒꯅꯤ꯫ ꯑꯗꯨꯒ ꯔꯣꯖꯥꯗꯥꯔꯁꯤꯡꯕꯨ ꯏꯐꯇꯥꯔ ꯇꯪꯍꯟꯕꯤꯕ ꯑꯁꯤ ꯃꯇꯤꯛ ꯃꯒꯨꯟ ꯌꯥꯝꯅ ꯆꯥꯎꯏ꯫ ꯍꯗꯤꯁꯇ ꯂꯥꯛꯏ, ꯀꯅꯥꯒꯨꯝꯕ ꯑꯃꯅ ꯔꯣꯖꯥꯗꯥꯔ ꯑꯃꯕꯨ ꯏꯐꯇꯥꯔ ꯇꯪꯍꯜꯂꯕꯗꯤ, ꯏꯐꯇꯥꯔ ꯇꯪꯈ꯭ꯔꯤꯕ ꯃꯤ ꯑꯗꯨꯅ ꯍꯦꯟꯈꯤꯕ ꯔꯣꯖꯥ ꯑꯗꯣ, ꯑꯗꯨꯒ ꯆꯞ ꯃꯥꯟꯅ ꯏꯐꯇꯥꯔ ꯇꯪꯍꯜꯂꯤꯕ ꯃꯤ ꯑꯗꯨꯅ ꯁꯋꯥꯕ ꯐꯪꯒꯅꯤ꯫ ꯃꯤꯒꯤ ꯏꯐꯇꯥꯔ ꯇꯪꯉꯨꯔꯦ ꯍꯥꯏꯗꯨꯅ ꯏꯐꯇꯥꯔ ꯇꯪꯉꯨꯔꯤꯕ ꯃꯤ ꯑꯗꯨꯒꯤ ꯃꯥꯒꯤ ꯔꯣꯖꯥꯒꯤ ꯁꯋꯥꯕꯇ ꯀꯔꯤꯒꯨꯝꯕ ꯑꯃꯐꯥꯎ ꯍꯟꯊꯔꯣꯏ꯫ ꯑꯗꯣ ꯔꯝꯖꯥꯟ ꯔꯣꯖꯥ ꯍꯦꯟꯕꯁꯦ ꯀꯔꯝ ꯀꯥꯟꯗꯒꯤ ꯍꯧꯔꯛꯈꯤ, ꯑꯗꯨ ꯀꯔꯝꯕ ꯃꯇꯝꯗꯒꯤ ꯑꯣꯏꯈꯤ ꯍꯥꯏꯕꯗꯨ ꯍꯤꯁꯇ꯭ꯔꯤ ꯃꯇꯦꯛ ꯑꯃꯈꯛꯇꯪ ꯂꯤꯕꯤꯌꯨ꯫ ꯔꯝꯖꯥꯟ ꯊꯥꯁꯤꯃ ꯔꯣꯖꯥ ꯑꯣꯏꯗ꯭ꯔꯤꯉꯩ ꯃꯃꯥꯡꯗ, ꯐꯔꯖ ꯑꯣꯏꯗ꯭ꯔꯤꯉꯩ ꯃꯃꯥꯡꯗ, ꯃꯨꯍꯔꯔꯝꯒꯤ ꯑꯥꯁꯨꯔꯥ ꯍꯥꯏꯕ ꯅꯣꯡꯃꯈꯛ ꯔꯣꯖꯥ ꯐꯔꯖ ꯑꯣꯏꯔꯝꯃꯤ꯫ ꯑꯗꯨꯒꯤ ꯃꯇꯨꯡꯗ ꯆꯥꯎꯔꯥꯛꯄ ꯆꯍꯤꯗꯨꯗꯤ ꯑꯩ ꯖꯦꯍꯟꯗ ꯂꯩꯇ꯭ꯔꯦ꯫ ꯀꯨꯔꯥꯟꯒꯤ ꯑꯥꯌꯥꯠ "فمن شهد الشهر فليصمه" ꯍꯥꯏꯕ ꯑꯥꯌꯥꯠ, ꯚꯔꯁ ꯑꯁꯤ ꯊꯥꯔꯛꯑ ꯃꯇꯨꯡꯗꯗꯤ ꯃꯨꯁꯜꯃꯥꯟ ꯄꯨꯝꯅꯃꯛꯅ ꯔꯣꯖꯥ ꯐꯔꯖ ꯑꯣꯏꯔꯦ꯫ ꯀꯨꯔꯥꯟ ꯊꯥꯔꯛꯈꯤꯕ ꯆꯍꯤꯁꯤ ꯆꯍꯤ 23ꯅꯤ꯫ ꯔꯁꯨꯂꯨꯜꯂꯥꯍ ꯁꯜꯂꯜꯂꯥꯍꯨ ꯑꯂꯩꯍꯤ ꯋꯁꯜꯂꯝꯅ ꯄ꯭ꯔꯣꯐꯦꯠ ꯑꯣꯏꯔꯕ ꯃꯇꯨꯡꯗ ꯆꯍꯤ 13 ꯃꯛꯀꯥꯗ ꯂꯩꯔꯝꯃꯤ, ꯆꯍꯤ 10 ꯑꯃꯅ ꯃꯗꯤꯅꯥꯗ ꯂꯩ꯫ ꯃꯗꯤꯅꯥꯗ ꯂꯩꯕ ꯆꯍꯤ 10ꯁꯤꯒꯤ ꯃꯅꯨꯡꯗ ꯂꯥꯛꯈꯤꯕꯅꯤ, ꯆꯞ ꯆꯥꯕ ꯆꯍꯤꯗꯨꯗꯤ ꯑꯩ ꯈꯪꯗ꯭ꯔꯦ꯫ ꯑꯣꯀꯦ꯫ ꯑꯗꯣ ꯍꯧꯖꯤꯛꯀꯤ ꯔꯝꯖꯥꯟ ꯁꯔꯤꯐꯁꯤꯗ ꯑꯩꯈꯣꯏꯅ ꯑꯍꯦꯟꯕ ꯑꯃꯜ ꯏꯃꯥꯟ ꯃꯌꯥꯝ ꯑꯃ ꯇꯧꯒꯅꯦꯅ ꯍꯧꯖꯤꯛ ꯃꯨꯐꯇꯤ ꯁꯥꯍꯕꯅꯁꯨ ꯇꯥꯛꯄꯤꯈ꯭ꯔꯦꯕ꯫ ꯑꯗ ꯑꯩꯈꯣꯏꯒꯤ ꯔꯝꯖꯥꯟꯁꯤꯅ ꯍꯦꯟꯕ ꯍꯦꯟꯗꯕꯅ, ꯍꯦꯟꯕ ꯌꯥꯗꯕ ꯀꯥꯏꯅ ꯂꯩꯕ꯭ꯔꯥ ꯍꯥꯏꯕꯗꯣ ꯑꯗꯨ ꯑꯝꯇꯪ ꯇꯥꯛꯄꯤꯌꯨ꯫ ꯔꯝꯖꯥꯟꯗ ꯔꯣꯖꯥ ꯍꯦꯟꯕ ꯌꯥꯗꯕ ꯍꯥꯏꯕ ꯂꯩꯇꯦ, ꯂꯣꯏꯅꯃꯛꯅ ꯔꯣꯖꯥ ꯍꯦꯟꯒꯅꯤ꯫ ꯇꯧꯕꯇꯕꯨ ꯑꯅꯥꯕ ꯅꯠꯇ꯭ꯔꯒ ꯑꯁꯣꯟꯕ, ꯃꯍꯥꯛꯁꯤ ꯔꯣꯖꯥ ꯍꯦꯟꯕ ꯉꯝꯃꯔꯣꯏ, ꯉꯝꯗ꯭ꯔꯦ, ꯃꯥꯒꯤ ꯂꯥꯏꯐ ꯐꯥꯎꯁꯤꯗ ꯔꯣꯖꯥ ꯍꯦꯜꯂꯛꯄ ꯉꯝꯕꯒꯤ ꯄꯥꯡꯒꯜ ꯂꯩꯔꯔꯣꯏꯅ ꯈꯟꯕ ꯃꯤꯁꯤꯡ ꯑꯗꯨꯅ ꯔꯣꯖꯥ ꯍꯦꯟꯍꯧꯗ꯭ꯔꯕꯗꯤ, ꯔꯣꯖꯥ ꯑꯃꯒꯤ ꯃꯍꯨꯠꯇ ꯑꯩꯈꯣꯏꯒꯤ ꯑꯥꯇꯥ ꯀꯦꯖꯤ 1ꯒ ꯒ꯭ꯔꯥꯝ 650ꯒꯤ ꯃꯃꯜꯒ ꯃꯥꯟꯅꯕ ꯄꯩꯁꯥꯁꯤ ꯂꯩꯇ ꯂꯥꯏꯔꯁꯤꯡꯗ ꯐꯤꯗꯤꯌꯥ ꯑꯣꯏꯅ ꯄꯤꯊꯣꯛꯀꯅꯤ꯫ ꯑꯗꯣ ꯍꯧꯖꯤꯛꯀꯤ ꯐꯤꯗꯤꯌꯥ ꯍꯥꯏꯁꯦ, ꯁꯤꯁꯤ ꯑꯁꯤ ꯁꯟꯗꯣꯛꯅ ꯑꯝꯇꯪ ꯃꯌꯥꯝꯗ ꯈꯪꯍꯟꯕꯤꯌꯨ꯫ ꯐꯤꯗꯤꯌꯥ ꯍꯥꯏꯔꯤꯁꯤ ꯃꯤꯉꯣꯟꯗ ꯑꯩꯈꯣꯏꯅ ꯁꯗꯀꯥ ꯄꯤꯊꯣꯛꯄꯅꯤ꯫ ꯃꯁꯤ ꯔꯣꯖꯥ ꯍꯦꯟꯕ ꯉꯝꯕ ꯃꯤꯅ "ꯑꯩ ꯔꯣꯖꯥ ꯍꯦꯜꯂꯣꯏ, ꯁꯗꯀꯥ ꯑꯣꯏꯅ ꯄꯤꯔꯒꯦ" ꯍꯥꯏꯕꯗꯤ ꯌꯥꯗꯦ꯫ ꯔꯣꯖꯥ ꯍꯦꯟꯕ ꯉꯝꯕ ꯃꯤꯗꯤ ꯔꯣꯖꯥ ꯍꯦꯟꯒꯗꯕꯅꯤ꯫ ꯔꯣꯖꯥ ꯍꯦꯟꯕ ꯉꯝꯕꯒꯤ ꯄꯥꯡꯒꯜ ꯂꯩꯇ꯭ꯔꯦ, ꯍꯅꯨꯕꯅ ꯃꯔꯝ ꯑꯣꯏꯔꯒ, ꯑꯍꯜ ꯑꯣꯏꯕꯅ ꯃꯔꯝ ꯑꯣꯏꯔꯒ, ꯅꯠꯇ꯭ꯔꯒꯅ ꯃꯍꯥꯛꯀꯤ ꯂꯥꯏꯅꯥ ꯑꯃꯅ ꯃꯔꯝ ꯑꯣꯏꯔꯒ ꯁꯨꯛꯍꯦꯟ ꯍꯦꯟꯕ ꯉꯝꯗ꯭ꯔꯒꯗꯤ, ꯃꯥꯅ ꯍꯦꯜꯍꯧꯗ꯭ꯔꯤꯕ ꯔꯣꯖꯥ ꯑꯁꯤꯒꯤ ꯃꯍꯨꯠ ꯑꯣꯏꯅ ꯅꯣꯡꯃꯒꯤ ꯔꯣꯖꯥꯗ ꯑꯩꯈꯣꯏꯒꯤ ꯑꯥꯇꯥ ꯅꯠꯇ꯭ꯔꯒ ꯒꯦꯍꯨ ꯀꯦꯖꯤ 1, ꯒ꯭ꯔꯥꯝ 650ꯒꯤ ꯚꯦꯂꯨꯒ ꯃꯥꯟꯅꯕ ꯄꯩꯁꯥꯁꯤ ꯂꯥꯏꯔꯕ, ꯍꯥꯏꯕꯗꯤ ꯆꯥꯎꯔꯥꯛꯅ ꯂꯨꯄꯥ 40,000, 45, 50 ꯄꯥꯏꯗꯕ ꯃꯤꯁꯤꯡꯗ ꯄꯤꯊꯣꯛꯀꯅꯤ꯫ ꯁꯤꯕꯨ ꯑꯗꯣ ꯐꯤꯗꯤꯌꯥ ꯀꯧꯏ꯫ ꯍꯥꯏꯔꯤꯕ ꯔꯝꯖꯥꯟ ꯔꯣꯖꯥ ꯍꯦꯟꯕ ꯍꯥꯏꯕꯁꯦ, ꯍꯥꯏꯔꯤꯕ ꯔꯣꯖꯥ ꯍꯦꯟꯕꯁꯤ ꯑꯩꯈꯣꯏꯗ ꯃꯨꯁꯂꯤꯝ ꯅꯠꯇ꯭ꯔꯒꯅ ꯃꯨꯁꯂꯤꯝ ꯏꯆꯤꯟ ꯏꯅꯥꯎꯁꯤꯡꯗ ꯀꯌꯥꯃꯨꯛ ꯃꯔꯨ ꯑꯣꯏꯒꯦ ꯍꯥꯏꯕꯁꯦ ꯑꯁꯤ ꯑꯝꯇꯪ꯫ ꯌꯥꯝꯅ ꯃꯔꯨ ꯑꯣꯏꯕ ꯍꯥꯏꯔꯤꯁꯤ ꯏꯁꯂꯥꯝꯒꯤ ꯌꯨꯝꯕꯤ ꯃꯉꯥꯒꯤ ꯃꯅꯨꯡꯗ ꯆꯜꯂꯤ꯫ ꯐꯔꯖ ꯑꯣꯏꯕꯅꯤꯅ ꯇꯉꯥꯏ ꯐꯗꯅ ꯍꯦꯟꯒꯗꯕꯅꯤ, ꯍꯦꯟꯕ ꯉꯝꯕꯁꯤꯡꯅ꯫ ꯑꯗꯣ ꯍꯥꯏꯔꯤꯕ ꯔꯝꯖꯥꯟ ꯊꯥ ꯑꯁꯤ ꯊꯥ ꯑꯃ ꯃꯄꯨꯡ ꯐꯥꯅ ꯍꯦꯟꯒꯗꯕꯅꯤꯗꯅ꯫ ꯍꯥꯏꯔꯤꯁꯦ ꯅꯨꯃꯤꯠ 30ꯅꯦꯕ ꯁꯥꯔꯤꯁꯦ꯫ ꯑꯗꯣ 30ꯁꯤ ꯀꯔꯝ ꯀꯥꯟ ꯃꯄꯨꯡ ꯐꯥꯔꯦ ꯅꯠꯇ꯭ꯔꯒꯅ ꯑꯣꯏꯔꯦ ꯍꯥꯏꯕꯁꯦ 20 ꯗꯦꯖꯅꯁꯨ ꯁꯥꯔꯒ ꯂꯣꯏꯕꯁꯨ ꯌꯥꯎꯋꯦꯕ, 29 ꯗꯦꯖꯅ ꯁꯥꯔꯒ, ꯑꯗꯩ 30 ꯗꯦꯖꯅ ꯁꯥꯕꯁꯨ ꯌꯥꯎꯋꯦ꯫ ꯑꯗꯣ ꯃꯄꯨꯡ ꯐꯥꯔꯦ ꯍꯥꯏꯕꯁꯤ ꯀꯔꯝꯅ ꯈꯪꯒꯅꯤ? ꯏꯁꯂꯥꯃꯤꯛ ꯀꯦꯂꯦꯟꯗꯔꯗ ꯊꯥ ꯑꯁꯤ 29ꯅꯤꯅꯁꯨ ꯁꯥꯏ, 30ꯅꯁꯨ ꯁꯥꯏ꯫ ꯑꯗꯨꯅ 29ꯅꯤ ꯈꯛꯇ ꯑꯣꯏꯔꯒꯁꯨ ꯊꯥ ꯑꯃ ꯃꯄꯨꯡ ꯐꯥꯔꯦ ꯂꯧꯒꯅꯤ, 30 ꯑꯣꯏꯔꯁꯨ ꯊꯥ ꯑꯃ ꯂꯧꯒꯅꯤ꯫ ꯐꯦꯕ꯭ꯔꯨꯋꯥꯔꯤ ꯇꯥꯡ 28, ꯅꯨꯃꯤꯠ 28ꯅꯤꯇꯪ ꯁꯥꯏ, ꯑꯗꯨꯕꯨ ꯐꯦꯕ꯭ꯔꯨꯋꯥꯔꯤ ꯀꯝꯄ꯭ꯂꯤꯠ ꯊꯥ ꯑꯃ ꯀꯥꯎꯟ ꯇꯧꯕꯒꯨꯝꯅ 29ꯅꯤ ꯑꯣꯏꯈ꯭ꯔꯒꯁꯨ ꯀꯝꯄ꯭ꯂꯤꯠ ꯊꯥ ꯑꯃꯅ ꯀꯥꯎꯟ ꯇꯧꯒꯅꯤ꯫ 28 ꯑꯣꯏꯔꯒꯗꯤ, 28ꯅꯤ ꯔꯣꯖꯥ ꯍꯦꯜꯂꯛꯑꯒ ꯊꯥ ꯎꯔꯛꯇꯅ ꯏꯗ ꯑꯣꯏꯔꯒꯗꯤ 29ꯅꯤ ꯁꯨꯗ꯭ꯔꯤꯕꯅꯤꯅ ꯅꯣꯡꯃꯒꯤ ꯔꯣꯖꯥ ꯀꯖꯥ ꯇꯧꯒꯅꯤ꯫ 29ꯅꯤ ꯁꯨꯈ꯭ꯔꯗꯤ ꯊꯥ ꯑꯃꯅꯤ ꯍꯥꯏꯅ ꯀꯥꯎꯟ ꯇꯧꯈ꯭ꯔꯅꯤ꯫ ꯑꯗꯣ ꯍꯥꯏꯔꯤꯕ ꯔꯝꯖꯥꯟ ꯃꯅꯨꯡꯁꯤꯗꯅꯦ, ꯑꯍꯦꯟꯕ ꯑꯃꯜ ꯏꯕꯥꯗꯠ ꯍꯥꯏꯅ ꯂꯩꯔꯤꯕꯁꯤ, ꯁꯤꯁꯤ ꯀꯔꯤ ꯀꯔꯤꯅꯣ ꯇꯧꯒꯗꯧꯔꯤꯕꯁꯦ? ꯑꯍꯦꯟꯕ ꯑꯃꯜ꯫ ꯃꯇꯝ ꯃꯉꯥꯒꯤ ꯅꯃꯥꯖ, ꯑꯩꯈꯣꯏ ꯆꯍꯤ ꯆꯨꯞꯄ ꯁꯣꯜꯂꯤꯕ ꯑꯁꯤꯒꯗꯒꯤ ꯍꯦꯟꯒꯠꯄ ꯅꯃꯥꯖꯗ ꯇꯔꯥꯋꯤꯒꯤ ꯅꯃꯥꯖ ꯔꯀꯥꯠ 20 ꯁꯣꯟꯒꯅꯤ꯫ ꯑꯗꯨꯒ ꯇꯁꯕꯤ ꯇꯍꯂꯤꯟ, ꯀꯨꯔꯥꯟꯒꯤ ꯇꯤꯂꯥꯋꯠ, ꯅꯐꯜ, ꯇꯍꯖꯨꯗ, ꯃꯤꯉꯣꯟꯗ ꯄꯤꯖ ꯄꯤꯊꯛ ꯇꯧꯕ, ꯁꯗꯀꯥ ꯈꯩꯔꯥꯠ, ꯆꯍꯤ ꯑꯃꯒꯤ ꯖꯀꯥꯠ ꯄꯤꯊꯣꯛꯍꯧꯕ, ꯁꯤꯁꯤꯡꯁꯤ ꯔꯝꯖꯥꯟꯒꯤ ꯑꯍꯦꯟꯕ ꯑꯃꯜꯁꯤꯡꯅꯤ꯫ ꯍꯧꯖꯤꯛ ꯃꯨꯐꯇꯤ ꯁꯥꯍꯕꯅ ꯄꯟꯈꯤꯕꯗ ꯖꯀꯥꯠ ꯍꯥꯏꯅ ꯍꯥꯏꯌꯦꯕ꯫ ꯆꯍꯤ ꯑꯃꯒꯤ ꯖꯀꯥꯠꯁꯦ ꯀꯔꯝ ꯍꯥꯏꯅ ꯇꯧꯔꯒ ꯖꯀꯥꯠꯁꯦ ꯄꯤꯒꯗꯕꯅꯣ? ꯑꯗꯨꯒꯤ ꯖꯀꯥꯠ ꯍꯥꯏꯔꯤꯁꯤ ꯑꯦꯛꯁꯄ꯭ꯂꯦꯟ ꯑꯝꯇꯪ꯫ ꯃꯥꯒꯤ ꯗꯔꯀꯥꯔ ꯑꯣꯏꯕ, ꯀꯅꯥꯒꯨꯝꯕ ꯃꯤ ꯑꯃꯒꯤ ꯅꯨꯄꯥ ꯑꯣꯏꯁꯅꯨ, ꯅꯨꯄꯤ ꯑꯣꯏꯁꯅꯨ, ꯃꯥꯒꯤ ꯗꯔꯀꯥꯔ ꯑꯣꯏꯕ ꯆꯪꯗꯕ ꯌꯥꯗꯕ ꯄꯣꯠꯆꯪꯁꯤꯡꯒꯤ ꯃꯊꯛꯇ ꯃꯥꯒꯤ ꯕꯦꯡ ꯕꯦꯂꯦꯟꯁꯇ ꯅꯠꯇ꯭ꯔꯒ ꯃꯁꯥꯒꯤ ꯀꯦꯁ ꯑꯣꯏꯅ ꯅꯠꯇ꯭ꯔꯒ ꯕꯤꯖꯤꯅꯦꯁꯇ ꯊꯥꯛꯊꯈꯤꯕ, ꯃꯔꯨꯞ ꯌꯥꯎꯕꯗ ꯄꯤꯈꯤꯕ ꯄꯩꯁꯥ ꯑꯁꯤꯅ ꯆꯥꯟꯗꯤ ꯂꯨꯄꯥ ꯇꯣꯂꯥ 52.5ꯒꯤ ꯚꯦꯂꯨꯒ ꯃꯥꯟꯅꯕ ꯑꯃꯁꯨꯡ ꯑꯗꯨꯗꯒꯤ ꯍꯦꯟꯒꯠꯄ ꯄꯩꯁꯥ ꯂꯦꯝꯗꯨꯅ ꯂꯩꯔꯛꯄꯁꯤ ꯆꯍꯤ ꯑꯃ ꯐꯥꯔꯕꯗꯤ ꯃꯥꯒꯤ ꯂꯩꯖꯔꯤꯕ ꯑꯍꯦꯟꯕꯁꯤꯡ ꯑꯗꯨꯒꯤ 100ꯗ 2.5, 2.5% ꯂꯩꯇ ꯂꯥꯏꯔꯁꯤꯡꯗ ꯄꯤꯊꯣꯛꯀꯅꯤ꯫ ꯃꯁꯤꯕꯨ ꯖꯀꯥꯠ ꯀꯧꯏ꯫ ꯑꯗꯣ ꯃꯨꯐꯇꯤ ꯁꯥꯍꯕꯅ ꯉꯁꯥꯏ ꯄꯟꯈꯤꯕꯗ ꯇꯔꯥꯋꯤ ꯍꯥꯏꯌꯦꯕ꯫ ꯇꯔꯥꯋꯤꯁꯦ ꯑꯩꯈꯣꯏꯒꯤ ꯃꯨꯁꯜꯃꯥꯟꯁꯤꯡꯗ ꯇꯧꯗꯕ ꯌꯥꯗꯕ ꯍꯛ ꯑꯣꯏꯕ꯭ꯔꯥ? ꯀꯔꯤꯅꯦꯅ? ꯇꯧꯐꯝ ꯊꯣꯛꯏ꯫ ꯐꯔꯖꯃꯛ, ꯋꯥꯖꯤꯕꯃꯛꯇꯤ ꯅꯠꯇꯦ, ꯑꯗꯨ ꯁꯨꯟꯅꯠ ꯃꯨꯑꯛꯀꯗꯥ ꯍꯥꯏꯕꯁꯤ ꯃꯤꯄꯨꯝ ꯈꯨꯗꯤꯡꯃꯛꯅ ꯇꯧꯒꯗꯕꯅꯤ꯫ ꯑꯗꯨꯒ ꯈ꯭ꯋꯥꯏꯗꯒꯤ ꯑꯋꯥꯡꯕ ꯊꯥꯛꯇ ꯂꯩꯔꯤꯕ ꯏꯁꯂꯥꯃꯤꯛꯀꯤ ꯆꯠꯅꯔꯣꯜ ꯊꯕꯛꯇ ꯈ꯭ꯋꯥꯏꯗꯒꯤ ꯑꯍꯥꯟꯕ ꯑꯋꯥꯡꯕ ꯊꯥꯛꯇ ꯂꯩꯔꯤꯕ ꯊꯥꯗꯣꯛꯄ ꯌꯥꯗꯕꯁꯤꯗꯤ ꯐꯔꯖ ꯑꯃꯁꯨꯡ ꯋꯥꯖꯤꯕꯅꯤ꯫ ꯁꯨꯟꯅꯠꯇꯤ ꯀꯔꯤꯒꯨꯝꯕꯗ ꯊꯥꯗꯣꯛꯈ꯭ꯔꯒꯁꯨ ꯑꯗꯨꯛ ꯌꯥꯝ ꯆꯥꯎꯅ ꯒꯨꯅꯥꯗꯤ ꯂꯩꯇꯦ, ꯑꯗꯨꯕꯨ ꯃꯁꯤ ꯊꯥꯗꯣꯛꯑꯣꯏꯗꯕꯅꯤ, ꯁꯨꯟꯅꯠ ꯃꯨꯑꯛꯀꯗꯥ ꯑꯁꯤ ꯊꯥꯗꯣꯛꯑꯣꯏꯗꯕꯅꯤ꯫ ꯑꯗꯣ ꯍꯧꯖꯤꯛꯀꯤ ꯔꯝꯖꯥꯟ ꯃꯅꯨꯡꯁꯤꯗ ꯇꯧꯒꯗꯕ ꯇꯧꯔꯣꯏꯗꯕ ꯃꯌꯥꯝ ꯑꯃ ꯃꯨꯐꯇꯤ ꯁꯥꯍꯕꯅꯁꯨ ꯄꯟꯈ꯭ꯔꯦ꯫ ꯑꯗꯣ ꯍꯥꯏꯔꯤꯕ ꯔꯝꯖꯥꯟ ꯃꯅꯨꯡꯁꯤꯗ ꯂꯩꯔꯤꯕ ꯔꯝꯖꯥꯟꯁꯤꯅ ꯑꯩꯈꯣꯏꯒꯤ ꯑꯇꯣꯞꯄ ꯀꯝꯃꯨꯅꯤꯇꯤ ꯂꯩꯗꯅ, ꯃꯨꯁꯜꯃꯥꯟ ꯅꯠꯇꯕꯁꯤꯡꯗ ꯁꯤꯅ ꯀꯥꯟꯅꯕ ꯀꯔꯤꯗꯤ ꯄꯤ ꯍꯥꯏꯕꯗꯨ ꯑꯝꯇꯪ ꯃꯣꯏ ꯇꯥꯏꯕꯪ ꯄꯥꯟꯕꯁꯤ ꯋꯥꯠꯇ ꯄꯥꯗꯕ ꯄꯥꯝꯃꯤ, ꯋꯥꯠꯇ ꯄꯥꯗꯕ ꯃꯤꯁꯤꯡꯅ ꯅꯨꯡꯉꯥꯏ꯫ ꯂꯥꯏꯔꯕ ꯑꯋꯥꯠꯄ ꯃꯤꯁꯤꯡ ꯑꯁꯤꯗ ꯑꯩꯈꯣꯏꯒꯤ ꯅꯨꯡꯁꯤ ꯃꯤꯠꯌꯦꯡ ꯑꯃ ꯌꯦꯡꯅꯅꯕꯒꯤꯗꯃꯛ ꯄꯩꯁꯥ ꯄꯥꯏꯔꯤꯕ ꯑꯩꯅ ꯆꯔꯥ ꯁꯤꯠꯇ ꯂꯦꯟꯕꯗ ꯀꯌꯥꯝ ꯋꯥꯏ꯫ ꯆꯥꯅꯤꯡꯉꯥꯏ ꯊꯛꯅꯤꯡꯉꯥꯏ ꯂꯩꯇꯕ ꯃꯤꯁꯤꯡ ꯑꯁꯤ ꯃꯈꯣꯏ ꯆꯥꯅꯤꯡꯉꯕꯁꯨ ꯆꯥ ꯐꯪꯗꯕꯁꯤ ꯀꯌꯥꯝ ꯋꯥꯔꯝꯒꯅꯤ ꯍꯥꯏꯕꯒꯤ ꯏꯅꯥꯛ ꯈꯨꯟꯕꯁꯤꯡꯒꯤ ꯊꯃꯣꯏꯗ ꯂꯥꯏꯔꯕꯒꯤ ꯃꯩꯆꯥꯛꯇꯨ ꯐꯪꯉꯕꯗꯤ ꯅꯨꯡꯁꯤꯕ ꯋꯥꯈꯜꯂꯣꯟ ꯑꯃꯁꯨ ꯂꯥꯛꯏ꯫ ꯙꯔꯃ ꯈꯨꯗꯤꯡꯃꯛꯇ ꯃꯥ ꯃꯥꯒꯤ ꯆꯠꯅꯕꯤꯗ ꯆꯔꯥ ꯍꯦꯟꯕꯒꯤ ꯅꯤꯇꯤ ꯅꯤꯌꯣꯝ ꯈꯦꯠꯅꯔꯒꯁꯨ, ꯆꯔꯥ ꯍꯦꯟꯕꯁꯤ ꯙꯔꯃ ꯈꯨꯗꯤꯡꯃꯛꯇ ꯂꯩ꯫ ꯃꯁꯤꯡ ꯌꯥꯝꯕ ꯌꯥꯝꯗꯕ ꯈꯦꯠꯅꯔꯒꯁꯨ ꯆꯔꯥ ꯍꯦꯟꯕ ꯂꯩ꯫ ꯆꯥꯛꯂꯥꯡ ꯈꯣꯡꯖꯠ ꯑꯗꯨ ꯐꯨꯂꯥꯏꯅ ꯆꯔꯥ ꯍꯦꯟꯅꯔꯤꯁꯤ ꯙꯔꯃ ꯈꯨꯗꯤꯡꯃꯛꯇ ꯂꯩ꯫ ꯔꯝꯖꯥꯟꯒꯤ ꯃꯅꯨꯡꯁꯤꯗ ꯑꯩꯈꯣꯏ ꯀꯝꯃꯨꯅꯤꯇꯤ ꯈꯨꯗꯤꯡꯃꯛ ꯅꯨꯡꯁꯤ ꯆꯥꯟꯅꯒꯗꯕꯅꯤ꯫ ꯙꯔꯃꯒꯤ ꯊꯕꯛ ꯊꯧꯔꯝ ꯈꯨꯗꯤꯡꯃꯛꯇ ꯑꯃꯅ ꯑꯃꯕꯨ ꯑꯣꯅꯔ ꯇꯧꯔꯒ, ꯑꯦꯍꯇꯔꯥꯝ ꯇꯧꯔꯒ, ꯅꯨꯡꯁꯤ ꯆꯥꯟꯅꯅ ꯑꯩꯈꯣꯏ ꯂꯣꯏꯅꯃꯤꯟꯅꯒꯗꯕꯅꯤ꯫ ꯃꯔꯛ ꯊꯠꯅ ꯕ꯭ꯔꯦꯛ ꯑꯃꯇꯪ ꯂꯧꯃꯤꯟꯅꯁꯤ꯫ ꯕ꯭ꯔꯦꯛꯀꯤ ꯃꯇꯨꯡꯗ ꯌꯥꯝꯅ ꯊꯨꯅ ꯍꯟꯖꯔꯛꯀꯦ꯫ Нині українським форпостом на підступах до Донецька залишається Akal deng ka pyrthei. Alan det jong kini ki dur khmat. A, și vă place mai mult aici? E mai liber. Jack, I will bring you happy flowers from the mountains. ꯏꯕꯨꯡꯉꯣ, ꯆꯥꯛ ꯆꯥꯊꯣꯛꯑꯝꯃꯣ, ꯏꯃꯥ ꯊꯨꯅ ꯂꯥꯛꯀꯦ꯫ ꯕꯣꯏ ꯕꯣꯏ ꯍꯥꯏꯅ ꯍꯥꯏ꯫ ꯑꯗꯨ ꯃꯇꯝꯗ ꯑꯩꯅ ꯏꯆꯥꯁꯤ ꯂꯣꯏꯔꯦ ꯍꯥꯏꯕꯁꯤ ꯑꯩꯕꯨ ꯋꯥꯈꯜꯗ ꯑꯗꯨꯝ ꯐꯥꯎꯔꯤ꯫ ꯖꯣꯒꯥꯔꯥ ꯁꯥꯁꯦ, ꯇꯀꯥ ꯀꯥꯏꯅ꯫ ꯃꯌꯥꯝꯕꯨ ꯑꯃꯨꯛꯀ ꯍꯟꯅ ꯇꯔꯥꯝꯅ ꯑꯣꯛꯆꯔꯤ꯫ ꯃꯨꯐꯇꯤ ꯁꯥꯍꯕ, ꯕ꯭ꯔꯦꯛꯀꯤ ꯃꯇꯨꯡꯗ ꯑꯃꯨꯛꯀ ꯑꯩꯅ ꯍꯪꯖꯅꯤꯡꯕꯗꯤ, ꯃꯨꯐꯇꯤ ꯁꯥꯍꯕ, ꯍꯥꯏꯔꯤꯕ ꯔꯝꯖꯥꯟ ꯊꯥꯁꯤꯗ ꯂꯩꯂꯇꯨꯜ ꯀꯗꯔ ꯍꯥꯏꯅꯁꯨ ꯂꯩꯔꯤꯗꯅ, ꯂꯩꯂꯇꯨꯜ ꯀꯗꯔꯁꯤ ꯀꯔꯤꯅꯣ ꯍꯥꯏꯐꯦꯠꯇꯪ ꯑꯦꯛꯁꯄ꯭ꯂꯦꯟ ꯑꯝꯇꯪ ꯇꯧꯕꯤꯌꯨ꯫ ꯂꯩꯂꯇꯨꯜ ꯀꯗꯔ ꯍꯥꯏꯕꯗꯤ ꯃꯇꯤꯛ ꯃꯒꯨꯟ ꯌꯥꯝ ꯋꯥꯡꯕ ꯑꯍꯤꯡ ꯍꯥꯏꯕꯅꯤ꯫ ꯃꯁꯤꯒꯤ ꯃꯇꯥꯡꯗ ꯀꯨꯔꯥꯟ ꯄꯥꯛꯇ ꯁꯨꯔꯥ ꯑꯃꯁꯨ ꯃꯥꯒꯤ ꯃꯃꯤꯡꯗ ꯂꯥꯛꯏ꯫ ꯁꯨꯔꯥ ꯑꯗꯨꯗ ꯑꯩꯈꯣꯏ ꯂꯩꯂꯇꯨꯜ ꯀꯗꯔ ꯑꯁꯤ ꯑꯍꯤꯡ 1000ꯗꯒꯤꯁꯨ ꯍꯦꯟꯅ ꯃꯇꯤꯛ ꯃꯒꯨꯟ ꯂꯩ꯫ ꯍꯥꯏꯕꯗꯤ ꯆꯍꯤ 80ꯗꯒꯤ ꯍꯦꯟꯅ ꯃꯇꯤꯛ ꯂꯩꯕ ꯑꯍꯤꯡꯅꯤ꯫ ꯑꯍꯤꯡ ꯑꯁꯤꯗ ꯀꯅꯥꯒꯨꯝꯕ ꯑꯃꯅ ꯊꯃꯣꯏ ꯁꯦꯡꯅ ꯑꯜꯂꯥꯒꯤ ꯏꯕꯥꯗꯠ ꯇꯧꯖꯍꯧꯕ ꯇꯥꯔꯕꯗꯤ, ꯆꯍꯤ 80 ꯇꯠꯇꯅ ꯏꯕꯥꯗꯠ ꯇꯧꯕꯗꯒꯤꯁꯨ ꯍꯦꯟꯅ ꯁꯋꯥꯕ ꯐꯪꯒꯅꯤ ꯍꯥꯏꯕ꯫ ꯑꯗꯨ ꯃꯨꯐꯇꯤ ꯁꯥꯍꯦꯕ, ꯍꯧꯖꯤꯛꯀꯤ ꯍꯥꯏꯔꯤꯕ ꯂꯩꯂꯇꯨꯜ ꯀꯗꯔꯒꯤ ꯑꯍꯤꯡ ꯑꯁꯦ ꯀꯔꯝꯕ ꯃꯇꯝꯗ ꯑꯣꯏ ꯍꯥꯏꯅ? ꯆꯞ ꯆꯥꯅ ꯑꯍꯤꯡꯁꯤꯗꯃꯛ, ꯇꯥꯔꯤꯛꯁꯤꯗꯃꯛ ꯑꯣꯏ ꯍꯥꯏꯕꯁꯤꯃꯗꯤ ꯈꯪꯗ꯭ꯔꯦ꯫ ꯑꯔꯣꯏꯕ ꯅꯨꯃꯤꯠ 10ꯅꯤ, ꯔꯝꯖꯥꯟꯒꯤ ꯑꯔꯣꯏꯕ ꯅꯨꯃꯤꯠ 10ꯅꯤꯒꯤ ꯇꯨꯃꯥ ꯁꯨꯗꯕ ꯑꯍꯤꯡꯁꯤꯡ, 21, 23, 25, 27, 29, ꯁꯤꯒꯤ ꯃꯅꯨꯡꯗ ꯂꯩꯂꯇꯨꯜ ꯀꯗꯔ ꯌꯥꯎꯏ꯫ ꯂꯩꯂꯇꯨꯜ ꯀꯗꯔ ꯐꯪꯅꯅꯕꯒꯤꯗꯃꯛ ꯃꯇꯝ ꯃꯉꯥ ꯕꯥ ꯖꯃꯥꯠꯀ ꯂꯣꯏꯅꯅ ꯀꯥꯌꯝ ꯇꯧꯕ ꯃꯁꯖꯤꯗꯁꯤꯡꯗ ꯑꯦꯇꯀꯥꯐ ꯇꯧꯅꯔꯤꯕ ꯑꯁꯤ ꯔꯁꯨꯂꯨꯜꯂꯥꯍ ꯁꯜꯂꯜꯂꯥꯍꯨ ꯑꯂꯩꯍꯤ ꯋꯁꯜꯂꯝꯅ ꯇꯧꯔꯝꯕꯅꯤ, ꯑꯦꯇꯀꯥꯐ ꯇꯧꯒꯗꯕꯅꯤ꯫ ꯃꯍꯂꯥ ꯑꯃꯗ ꯑꯦꯇꯀꯥꯐ ꯑꯃꯐꯥꯎ ꯇꯧꯗ꯭ꯔꯕꯗꯤ ꯁꯨꯟꯅꯠ ꯑꯁꯤ ꯊꯥꯗꯣꯛꯄꯒꯤ ꯒꯨꯅꯥ ꯄꯨꯒꯅꯤ꯫ ꯃꯤꯑꯣꯏ ꯈꯔꯅ ꯑꯦꯇꯀꯥꯐ ꯇꯧꯈ꯭ꯔꯒ ꯈꯔ ꯑꯃꯅ ꯃꯌꯥꯝ ꯇꯧꯍꯧꯗ꯭ꯔꯒꯗꯤ ꯇꯧꯈ꯭ꯔꯕ ꯃꯤꯁꯤꯡꯗꯨꯅ ꯁꯋꯥꯕ ꯌꯥꯝ ꯆꯥꯎꯅ ꯐꯪꯈ꯭ꯔꯦ, ꯇꯧꯗꯕ ꯃꯤꯁꯤꯡꯗꯨꯗ ꯃꯗꯨꯒꯤ ꯄꯥꯞ ꯂꯩꯔꯔꯣꯏ꯫ ꯑꯦꯇꯀꯥꯐ ꯇꯧꯔꯤꯕꯁꯤꯃꯛ ꯂꯩꯂꯇꯨꯜ ꯀꯗꯔ ꯐꯪꯅꯅꯕꯒꯤ ꯊꯤꯅꯔꯤꯕꯅꯤ, ꯍꯣꯠꯅꯔꯤꯕꯅꯤ꯫ ꯑꯦꯇꯀꯥꯐ ꯇꯧꯔꯤꯕ ꯃꯤꯁꯤꯡꯗꯨꯗꯤ ꯃꯁꯖꯤꯗꯀꯤ ꯃꯅꯨꯡꯗ ꯂꯩꯔꯕꯅꯤꯅ ꯁꯣꯏꯗꯅ ꯃꯈꯣꯏ ꯂꯩꯂꯇꯨꯜ ꯀꯗꯔ ꯐꯪꯍꯧꯔꯅꯤꯅ ꯈꯜꯂꯤ꯫ ꯑꯣꯀꯦ꯫ ꯑꯗꯣ ꯂꯩꯂꯇꯨꯜ ꯀꯗꯔ, ꯍꯧꯖꯤꯛꯀꯤ ꯂꯩꯂꯇꯨꯜ ꯀꯗꯔ ꯃꯅꯨꯡꯗ ꯏꯇꯤꯀꯥꯐ ꯍꯥꯏꯔꯦ꯫ ꯏꯇꯤꯀꯥꯐꯁꯤ ꯃꯤꯑꯣꯏ ꯄꯨꯝꯅꯃꯛꯇ ꯖꯔꯨꯔꯠ ꯑꯣꯏꯕ꯭ꯔꯥ? ꯍꯥꯏꯕꯗꯤ ꯃꯈꯣꯏꯁꯤ ꯇꯧꯗꯕ ꯌꯥꯗꯕ꯭ꯔꯥ? ꯃꯁꯖꯤꯗꯇ ꯅꯠꯇ꯭ꯔꯁꯨ ꯌꯨꯝꯗ ꯂꯩꯔꯒꯗꯤ ꯇꯧꯕ ꯌꯥꯕ꯭ꯔꯥ? ꯌꯨꯝꯗ ꯑꯦꯇꯀꯥꯐ ꯇꯧꯕꯗꯤ ꯅꯨꯄꯤꯁꯤꯡꯅ ꯇꯧꯒꯅꯤ꯫ ꯑꯗꯨꯒ ꯅꯨꯄꯥꯁꯤꯡꯒꯤꯗꯤ ꯌꯨꯝꯗ ꯑꯦꯇꯀꯥꯐ ꯇꯧꯕ ꯌꯥꯗꯦ꯫ ꯃꯇꯝ ꯃꯉꯥ ꯖꯃꯥꯠ ꯁꯣꯟꯕ ꯃꯁꯖꯤꯗ ꯃꯅꯨꯡꯗ ꯂꯩꯔꯒ ꯑꯦꯇꯀꯥꯐ ꯇꯧꯒꯗꯕꯅꯤ꯫ ꯑꯣꯀꯦ꯫ ꯑꯗꯣ ꯍꯥꯏꯔꯤꯕ ꯔꯝꯖꯥꯟ ꯊꯥ ꯑꯁꯤ ꯇꯧꯔꯒ, ꯔꯝꯖꯥꯟ ꯊꯥꯁꯤ ꯊꯥꯒꯤ ꯃꯇꯨꯡ ꯏꯟꯅ ꯔꯝꯖꯥꯟꯁꯤ ꯂꯣꯏꯔꯒ ꯍꯥꯏꯔꯤꯕ ꯏꯗ ꯂꯥꯛꯑꯅꯦꯕ꯫ ꯏꯗꯁꯤ ꯃꯅꯨꯡꯁꯤꯗ, ꯏꯗꯁꯤꯒꯤꯗ ꯇꯧꯒꯗꯕ ꯀꯔꯤ ꯀꯔꯤ ꯇꯧꯒꯅꯤ? ꯏꯗꯁꯤꯒꯤ ꯃꯃꯥꯡꯁꯤꯗ ꯀꯔꯤ, ꯑꯗꯨꯒ ꯑꯗꯨꯝ ꯑꯦꯛꯁꯄ꯭ꯂꯦꯟ ꯈꯤꯇꯪ ꯇꯧ꯫ ꯙꯔꯃ ꯈꯨꯗꯤꯡꯃꯛꯀꯤ ꯍꯔꯥꯎꯕ ꯂꯩ꯫ ꯃꯨꯁꯜꯃꯥꯟꯁꯤꯡ, ꯏꯁꯂꯥꯝ ꯙꯔꯃ ꯆꯠꯄꯁꯤꯡꯒꯤ ꯆꯍꯤ ꯑꯃꯗ ꯍꯔꯥꯎꯕ ꯑꯅꯤ ꯂꯩ꯫ ꯍꯔꯥꯎꯕ ꯑꯃꯅ ꯊꯥ ꯑꯃ ꯔꯣꯖꯥ ꯍꯦꯜꯂꯛꯄꯒꯤ ꯔꯣꯖꯥ ꯍꯥꯡꯗꯣꯛꯄ ꯑꯁꯤꯕꯨ ꯏꯗꯨꯜ ꯐꯤꯇꯔ ꯀꯧꯏ꯫ ꯃꯁꯤꯗ ꯍꯔꯥꯎꯕ ꯍꯥꯏꯕꯁꯤ ꯑꯩꯈꯣꯏ ꯄꯨꯝꯅꯃꯛꯄꯨ ꯁꯦꯝꯕꯤꯔꯤꯕ ꯃꯄꯨꯕꯨ ꯊꯥꯒꯠꯆꯕ, ꯑꯩꯈꯣꯏ ꯃꯁꯦꯟ ꯂꯨ ꯅꯥꯟꯅ, ꯐꯖꯕ ꯃꯥꯏꯊꯣꯡꯅ, ꯍꯔꯥꯎꯕ ꯃꯥꯏꯊꯣꯡꯅ ꯆꯥꯃꯤꯟ ꯊꯛꯃꯤꯟꯅꯕ, ꯑꯜꯂꯥꯒꯤ ꯁꯨꯀ꯭ꯔꯤꯌꯥ ꯑꯗꯥ ꯇꯧꯕ ꯑꯣꯏꯅ ꯏꯗꯒꯥꯗ ꯅꯠꯇ꯭ꯔꯒ ꯃꯁꯖꯤꯗ ꯑꯃꯗ ꯆꯠꯂꯒ ꯔꯀꯥꯠ ꯑꯅꯤꯒꯤ ꯅꯃꯥꯖ ꯏꯗꯨꯜ ꯐꯤꯇꯔꯒꯤ ꯄꯥꯡꯊꯣꯛꯀꯅꯤ꯫ ꯏꯗꯨꯜ ꯐꯤꯇꯔ ꯄꯥꯡꯊꯣꯛꯄꯁꯤꯗ ꯂꯩꯇ ꯂꯥꯏꯔꯕꯁꯤꯡꯁꯨ ꯍꯥꯎꯅ ꯆꯥꯖꯅꯕꯒꯤꯗꯃꯛ ꯁꯗꯀꯥ ꯐꯤꯇ꯭ꯔꯥ ꯍꯥꯏꯅ ꯄꯩꯁꯥ ꯏꯅꯥꯛ ꯈꯨꯟꯕꯁꯤꯡꯅ ꯈꯔ ꯈꯔ ꯄꯤꯒꯅꯤ꯫ ꯍꯥꯏꯔꯤꯕ ꯅꯃꯥꯖ ꯏꯗꯨꯜ ꯐꯤꯇꯔꯁꯤꯗ ꯅꯃꯥꯖ ꯑꯗꯥ ꯄꯥꯡꯊꯣꯛꯀꯅꯦꯅ ꯃꯨꯐꯇꯤ ꯁꯥꯍꯕꯅꯁꯨ ꯐꯣꯡꯗꯣꯛꯑꯦ꯫ ꯑꯗꯣ ꯍꯥꯏꯔꯤꯕ ꯅꯃꯥꯖ ꯑꯗꯥꯁꯤꯗ ꯇꯧꯒꯗꯕꯁꯤꯅ ꯀꯔꯤ ꯀꯔꯤꯅꯣ ꯑꯗꯨ ꯍꯥꯏꯐꯦꯠꯇꯪ꯫ ꯏꯗꯨꯜ ꯐꯤꯇꯔꯒꯤ ꯅꯃꯥꯖ ꯑꯁꯤ ꯏꯗꯒꯥꯗ ꯅꯠꯇ꯭ꯔꯒ ꯅꯃꯥꯖ ꯁꯣꯟꯒꯗꯕ ꯃꯁꯖꯤꯗ ꯑꯗꯨꯗ ꯌꯥꯝꯅ ꯉꯟꯅ ꯆꯠꯄ ꯐꯩ, ꯏꯔꯨ ꯃꯥꯏꯊꯖꯔꯒ, ꯑꯃꯗꯤ ꯈ꯭ꯋꯥꯏꯗꯒꯤ ꯍꯦꯟꯅ ꯑꯩꯒꯤ ꯑꯣꯏꯅ ꯂꯩꯖꯔꯤꯕꯁꯤꯡꯗꯨꯗꯤ ꯐꯖꯕ ꯐꯤ ꯁꯦꯠꯂꯒ ꯆꯠꯀꯅꯤ꯫ ꯆꯠꯄ ꯃꯇꯝꯗ ꯑꯜꯂꯥꯒꯤ ꯆꯥꯎꯕ ꯉꯟꯕ ꯑꯜꯂꯥꯍꯨ ꯑꯛꯕꯔ, ꯑꯜꯂꯥꯍꯨ ꯑꯛꯕꯔ ꯍꯥꯏꯕ ꯇꯛꯕꯤꯔ ꯑꯗꯨ ꯁꯣꯜꯂꯒ ꯆꯠꯀꯅꯤ꯫ ꯑꯍꯥꯟꯕꯗ ꯑꯩꯈꯣꯏ ꯅꯃꯥꯖ ꯁꯣꯟꯒꯅꯤ꯫ ꯅꯃꯥꯖꯗ ꯑꯇꯣꯞꯄ ꯅꯃꯥꯖꯗꯒꯤ ꯈꯦꯠꯅꯕ ꯈꯔ ꯑꯍꯦꯟꯕ ꯇꯛꯕꯤꯔ ꯇꯔꯨꯛ ꯍꯥꯞꯄꯒ ꯁꯣꯟꯒꯅꯤ꯫ ꯅꯃꯥꯖ ꯁꯣꯟꯕ ꯂꯣꯏꯔꯕ ꯃꯇꯨꯡꯗ ꯈꯨꯠꯕꯥ ꯁꯣꯟꯒꯅꯤ꯫ ꯈꯨꯠꯕꯥꯗꯨ ꯇꯥꯔ ꯃꯇꯨꯡꯗ ꯃꯌꯥꯝ ꯃꯁꯥ ꯃꯁꯥꯒꯤ ꯌꯨꯝꯗ ꯍꯔꯥꯎ ꯇꯌꯥꯝꯅ ꯍꯟꯅꯈ꯭ꯔꯒꯅꯤ꯫ ꯂꯩꯂꯇꯨꯜ ꯀꯗꯔꯒ ꯃꯔꯤ ꯂꯩꯅꯕ ꯁꯨꯔꯥ ꯑꯃ ꯀꯨꯔꯥꯟ ꯄꯥꯛꯇ ꯌꯥꯎꯔꯤ꯫ أعوذ بالله من الشيطان الرجيم. بسم الله الرحمن الرحيم. إنا أنزلناه في ليلة القدر. وما أدراك ما ليلة القدر. ليلة القدر خير من ألف شهر. تنزل الملائكة والروح فيه بإذن ربهم من كل أمر. سلام هي حتى مطلع الفجر. ꯂꯩꯂꯇꯨꯜ ꯀꯗꯔꯒꯤ ꯑꯍꯤꯡꯗ ꯍꯖꯔꯠ ꯖꯤꯕ꯭ꯔꯥꯏꯜ ꯑꯂꯩꯍꯤꯁꯁꯂꯥꯝ ꯑꯇꯣꯞꯄ ꯐꯔꯤꯁꯇꯥꯁꯤꯡꯒ ꯂꯣꯏꯅꯅ ꯃꯥꯂꯦꯝꯒꯤ ꯂꯩꯃꯥꯏ ꯑꯁꯤꯗ ꯂꯥꯛꯏ꯫ ꯍꯥꯏꯔꯤꯕ ꯅꯨꯃꯤꯠ ꯑꯁꯤ ꯑꯩꯈꯣꯏ ꯄꯨꯝꯅꯃꯛ ꯐꯪꯅꯅꯕ ꯍꯣꯠꯅꯁꯤ, ꯑꯜꯂꯥꯅ ꯐꯪꯍꯟꯕꯤꯕ ꯑꯣꯏꯁꯅꯨ꯫ ꯑꯗꯣ ꯍꯥꯏꯔꯤꯕ ꯂꯣꯏꯁꯤꯜꯂꯛꯄꯗ ꯍꯥꯏꯔꯤꯕ ꯔꯝꯖꯥꯟ ꯊꯥꯁꯤꯗ ꯃꯨꯐꯇꯤ ꯁꯥꯍꯕꯅ ꯔꯝꯖꯥꯟ ꯊꯥꯁꯨ ꯂꯥꯛꯀꯗꯧꯔꯦ, ꯃꯌꯥꯝꯗ ꯍꯔꯥꯎ ꯄꯥꯎꯖꯦꯜꯁꯨ ꯄꯤꯈ꯭ꯔꯦ꯫ ꯑꯗꯣ ꯍꯥꯏꯔꯤꯕ ꯃꯇꯥꯡꯁꯤꯗ ꯃꯨꯐꯇꯤ ꯁꯥꯍꯕꯅ ꯀꯔꯤ ꯃꯌꯥꯝꯗ ꯃꯨꯁꯂꯤꯝ ꯏꯆꯤꯟ ꯏꯅꯥꯎꯁꯤꯡ, ꯃꯅꯤꯄꯨꯔꯗ ꯂꯩꯔꯤꯕ ꯏꯆꯤꯟ ꯏꯅꯥꯎꯁꯤꯡꯗ ꯀꯔꯤ ꯄꯥꯎꯇꯥꯛ ꯄꯤꯅꯤꯡꯉꯤ ꯍꯥꯏ? ꯑꯐꯕ ꯑꯃꯜ ꯇꯧꯕꯒ ꯊꯥꯛ ꯋꯥꯡꯉꯤ꯫ ꯏꯃꯥꯟ ꯂꯩꯕ ꯑꯩꯈꯣꯏ ꯈꯨꯗꯤꯡꯃꯛ ꯑꯐꯕ ꯊꯕꯛ ꯇꯧꯔꯗꯤ ꯖꯟꯅꯠꯇ ꯑꯋꯥꯡꯕ ꯊꯥꯛ ꯐꯪꯒꯅꯤ꯫ ꯔꯣꯖꯥ ꯍꯦꯟꯕ, ꯏꯕꯥꯗꯠ ꯇꯧꯕ ꯍꯥꯏꯕꯁꯤꯃꯛ ꯌꯥꯝꯅ ꯑꯐꯕ ꯊꯕꯛꯁꯤꯡꯒꯤ ꯃꯅꯨꯡꯗ ꯑꯃꯅꯤ꯫ ꯂꯥꯛꯀꯗꯧꯔꯤꯕ ꯔꯝꯖꯥꯟ ꯃꯨꯕꯥꯔꯛ ꯑꯁꯤꯗ ꯃꯥꯂꯦꯝꯁꯤꯗ ꯂꯩꯔꯤꯕ ꯃꯨꯁꯜꯃꯥꯟ ꯅꯨꯄꯥ ꯅꯨꯄꯤ ꯈꯨꯗꯤꯡꯃꯛꯅ ꯃꯄꯨꯡ ꯐꯥꯕ ꯔꯣꯖꯥ ꯍꯦꯟꯕ ꯑꯜꯂꯥꯅ ꯉꯝꯍꯟꯕꯤꯕ ꯑꯣꯏꯁꯅꯨ꯫ ꯔꯣꯖꯥ ꯍꯦꯜꯂꯒ, ꯔꯣꯖꯥꯒꯤ ꯍꯛ ꯑꯗꯥ ꯇꯧꯔꯒ ꯑꯩꯈꯣꯏꯅ ꯁꯤꯔꯕ ꯃꯇꯨꯡꯗ ꯀꯌꯥꯃꯠꯇ ꯖꯟꯅꯠ ꯐꯪꯅꯅꯕꯒꯤ ꯑꯐꯕ ꯖꯔꯤꯌꯥ ꯑꯃ ꯑꯜꯂꯥꯅ ꯑꯣꯏꯍꯟꯕꯤꯁꯅꯨ ꯍꯥꯏꯕ ꯄꯥꯎꯖꯦꯜ ꯑꯁꯤ ꯃꯤꯌꯥꯝꯗ ꯄꯤꯖꯔꯤ꯫ ꯌꯥꯝ ꯅꯨꯡꯉꯥꯏꯖꯔꯦ꯫ وآخر دعوانا الحمد لله رب العالمين. ꯌꯥꯝꯅ ꯅꯨꯡꯉꯥꯏꯖꯔꯦ ꯃꯨꯐꯇꯤ ꯁꯥꯍꯕꯅ ꯃꯇꯝ ꯀꯥꯏꯊꯣꯛꯄꯤꯗꯨꯅ ꯃꯇꯝ ꯄꯤꯕꯤꯕꯒꯤꯗꯃꯛꯇ꯫ ꯉꯁꯤꯒꯤꯗꯤ ꯀꯥꯏꯅꯅꯕ ꯌꯥꯊꯪ ꯅꯤꯖꯔꯤ, ꯄꯤꯅꯕꯤꯔꯁꯤ꯫ ꯖꯖꯥꯀꯜꯂꯥ꯫ ꯖꯖꯥꯀꯜꯂꯥ꯫